ꯕꯨꯗꯨ ꯂꯥꯛꯆꯔꯦ ꯃꯌꯥꯝꯕꯨ ꯋꯦꯜꯀꯝ ꯇꯧꯖꯔꯦ ꯁꯤꯅ ꯃꯌꯥꯝ ꯁꯞꯄꯣꯔꯠ ꯇꯧꯕꯤꯌꯨ ꯃꯌꯥꯝ ꯆꯠꯂꯒ ꯂꯥꯏꯛ ꯃꯆꯥ ꯑꯃꯇꯪ ꯀꯥꯞꯄꯤꯌꯨ ꯀꯣꯃꯦꯟ ꯊꯝꯕꯤꯌꯨ ꯃꯣꯡꯒꯣꯜ ꯅꯠꯇꯒꯤ ꯆꯦꯅꯦꯜ ꯑꯁꯤꯕꯨ ꯁꯞꯄꯣꯔꯠ ꯇꯧꯕꯤꯌꯨ ꯁꯤꯅ ꯃꯌꯥꯝ ꯄꯨꯡ ꯄꯥꯊꯣꯔꯦ ꯉꯥꯏꯍꯥꯛ ꯌꯦꯡꯒꯦ ꯍꯟꯗꯛ ꯚꯤꯗꯤꯑꯣ ꯊꯥꯒꯠꯇ꯭ꯔꯕꯅꯤꯅ ꯑꯦꯜꯕꯤ ꯉꯥꯏꯍꯥꯛ ꯋꯥꯔꯤ ꯁꯥꯟꯅꯒꯦ ꯅꯍꯥꯟꯅ ꯃꯤꯅꯤꯠ 15ꯒꯤ ꯃꯇꯨꯡꯗ ꯂꯥꯏꯛ ꯇꯧꯕꯤꯔꯛꯏ ꯉꯁꯤꯅ ꯑꯃꯨꯛ ꯃꯤꯅꯤꯠ ꯀꯌꯥ ꯃꯇꯨꯡꯗ ꯂꯥꯏꯛ ꯆꯪꯉꯛꯄ ꯌꯦꯡꯉꯒꯦ ꯁꯤꯅ ꯃꯌꯥꯝ ꯆꯥꯛ ꯏꯁꯤꯡ ꯊꯣꯡꯅꯔꯕ꯭ꯔꯣ ꯃꯌꯥꯝ ꯁꯞꯄꯣꯔꯠ ꯇꯧꯕꯤꯌꯨ ꯀꯣꯃꯦꯟ ꯊꯝꯕꯤꯌꯨ ꯂꯥꯏꯛ ꯇꯧꯕꯤꯌꯨ ꯊꯦꯡꯛ ꯌꯨ ꯀꯅꯥ ꯂꯥꯏꯛ ꯇꯧꯕꯤꯔꯛꯏ ꯊꯥꯒꯠꯆꯔꯤ ꯀꯣꯃꯦꯟ ꯊꯝꯕꯤꯌꯨ ꯂꯥꯏꯛ ꯇꯧꯕꯤꯔꯕ ꯏꯆꯤꯟ ꯏꯅꯥꯎ ꯀꯣꯃꯦꯟ ꯃꯆꯥ ꯑꯃ ꯊꯝꯕꯤꯌꯨ ꯁꯣꯔꯣꯛꯇꯗꯤ ꯏꯪꯉꯤ ꯌꯨꯝ ꯌꯧꯔꯒ ꯑꯣꯂꯥꯡꯉꯛꯑꯦ Hari Murali mayam komen thambiju sinau mayam khitang taphambiju mayam komen jengbada ngak sam narek ko tim Ranjita do Guwahati da lei operation tawine aina ma udaba da para na hamba mayam like tawbiyo
ꯅꯤꯄꯥꯜ ꯇꯥꯔꯦ